कंफ्लिक्ट लेना माले मोई केस पानी पाल खा लाउनब माले मोइसे ममांगदसु हाना खरा खाना सैनब खप लेगिबा अदुगा ngrangi maunahasina legidaba posina amuk ngrangi khana sैनबदि केम लेइतेना हाइबा अदो खंगदे फोन तौरगा कौथोकिबै मम्मी सु ताइ हाइ अदुगा फोन पाना पुगिबा फोन अमा वाइरा पुथोकिबा फोन सु सोप लेना हाइ अदो फोरेंसिक साइंस लागा तौरि अदो असिबा चांगुदि आसिदा लैए सिगी पाबी अचौबसिगी मासिगी मखासिदा लैबनि कोमे आई चंचलगा नंबदि नुआइद्रे सियैसदा खरा लई मचु होय कई होय अमा उरकनी सैसे लैरबने स्पाइ जगासदा को अदो सब चाबदि खंगदे कन्ना लाउनारि हजि पुलिसना नकलानिमा संताइबगी मम्मीने नुपाजिसु सही नहानी सही कुंतरेत अदुगा लैगिदब नुपीसिन सही कुमंगा अमुग अदुमाइन लैरमगदब माले मचा नुपांग नुपींगा अमममदि थमम माले मोय मचा अहनदि खर चावरे हाय नका नकन तौरगा मोय लौनब माले केस पानी पालोयना खर लैरे अदु सब चाबय खंगदे नुंगदि नुंगाइते समायना थोंदो म थोगा हातोक पिरमजे अना नुंगाइतब खोतब लैरगसु खाना सुना तौबसिदि सांगाना तौबदब लिसने सही लोयमदासिदा तौरिसे नुंगदि नुंगाइते समायना खर लैरे मोय नुंगसु नुंगाइते मोय नुपीसिगी मपांगी मीगा नुपासिगी कनोगा सुम नुंगाइतब हाय मैम ngасidi kainomta share tawjage ai hujikta thabai ngang loiraga ai Facebook hakchang bada chai kun taruk ta ngarba khoina budi khitang halle mauna ha ngang nupi macha ma sibada adu yam nungaite mana option laga sibado yengmata yam nungaite magi apokpa mapa mama na thawai sang na kapado yam nungaite akhoi nupi amadi akhoi nupi oibi mongse khoi punsi je khoi khuma khudam ne tambangam deba ko asingba tambangam deba duna mabu popo mama no haiga ma hai ai tai ibe manang na sa su yawrabani na haidana imana haigi bani habo haido hado imana haigi bado aina sida hajaning bit seng na hajaning मियोय बिसिना ने सा ओला देखो खोगी अनुपी अंगांग सिदा खोगी थी थीना टॉर्चर तौबा होराबा फुबो को फुदिना तै चाद्रबा इसादुनो ने इमा आई खाइना जरगेन लाको मतंदना खाइदोकना बियोबा खाइना बसे कनामतना पामदे हेबा खंगेबको अदो खाइदोकना बियोबा थवाइ बांगदे कांदोदा साथी साथीना फुबा खोगी पानबम जादर फु मतंदा खोइ पानबम जादर फमदा पालदे मा सोइदर सिगिदोइनेबा खंबा दो असिबा खक्तना मांगजैबा निगोन पोपा इमा इपासा नखोइदा कैनोमता हाइजगे इसागी थवाइ मांगद्रिकांदा खाइनबगी बदनामदो फंगजरसु फंगजसनु थवाइ मांगद्रिकांदना खाइदोना बिहो नसानुंगोंदना लागा इमा खोइ yang ai yang ware mana smai thiti na phui haibada lebaki saibang pani khoi minok mai sado ma su nang doine imung du su nang doine ba adu uru no ba nuksi sadana dum puna le mino adu ulu no ba no asiba khakta na mangjai ba kappa ka da asiba khakta na mangi ba khaba bima nang nasa su yaw mani na nayum palam ni na halakanu habdo adu mai na habi ka no ba lokshan biyo ba isa do mangri kan do hojiti si ga kan da thawai yaw ta kan da di thamoi da khoi khutum na thilla ka na khangoi da na ma popo pa su mama su thamoi du kutum thila khangawe da asigumba se am yeng bada ko suma jam ngai te ba yeng bada idi do mi ama du tai trai na hatoga yamna ling na lei ba ibung tu su ai ngap ta badi ngam de moi su matik sa ba se rak pi biu hasum bu thok piu moi ju yum du da punsi gi moi ju yum du da sangan bi ga nu lai kai me am na mu khoi ju mu khoi gi yum du da gi tan thok piu sangan bi ga nu mu khoi ju ka ngau na sa dan biu du ga mu khoi gi mung du su nu ngai ba phang da ba su oi cha nu du ga achumba pu thok pi ra ka da mu khoi ju akan ba sai rak pi biu seng ba khoi nu pi jam tu le
ꯁꯦꯡ ꯌꯥꯝ ꯇꯣꯜꯂꯦꯕ ꯑꯩꯗꯤ ꯍꯦꯛꯇ ꯁꯨꯝꯕꯁꯦ ꯎꯕ ꯌꯥꯗꯦꯕꯀꯣ ꯍꯦꯛꯇ ꯅꯨꯡꯉꯥꯏꯇꯕ ꯑꯩꯗꯤ ꯏꯁꯥꯗ ꯊꯣꯛꯈꯤꯕꯅꯤꯅꯅꯦ ꯑꯩꯗꯤ ꯍꯦꯛꯇ ꯌꯥꯝ ꯅꯨꯡꯉꯥꯏꯇꯦꯕ ꯑꯩꯉꯣꯟꯗꯁꯨ ꯌꯥꯝ ꯄꯦꯟꯖꯗꯦꯕ ꯈꯪꯕ꯭ꯔꯥ ꯑꯗꯨꯗꯨꯗ ꯁꯨꯃꯥꯏꯅ ꯅꯨꯄꯤꯁꯦ ꯁꯨꯃꯥꯏꯅ ꯇꯣꯔꯆꯔ ꯇꯧꯋꯦ ꯈꯣꯠꯂꯦ ꯐꯨ ꯈꯣꯠꯇ ꯁꯤꯅ ꯎꯠꯁꯜꯂꯒ ꯁꯤꯗꯣ ꯑꯁ ꯌꯦꯡꯉꯣ ꯃꯥꯁꯦ ꯆꯍꯤ 13 ꯈꯛꯇꯅꯦ ꯇꯥꯏꯕꯪ ꯁꯪꯁꯥꯔꯁꯤꯒꯤ ꯑꯩꯈꯣꯏꯒꯤ ꯅꯨꯡꯉꯥꯏꯕꯁꯦ ꯃꯥꯁꯦ ꯑꯩꯈꯣꯏꯒꯤ ꯐꯨꯜ ꯈꯪꯗ꯭ꯔꯤ ꯍꯥꯏꯕ ꯃꯥꯗꯣ ꯈꯪꯗ꯭ꯔꯤ ꯍꯥꯏꯕ ꯃꯥꯗꯣ ꯈꯪꯉꯛꯇ꯭ꯔꯤ ꯍꯥꯏꯕ ꯁꯤꯕ ꯈꯛꯇꯅ ꯃꯥꯡꯖꯕꯅꯦ ꯑꯁꯦꯡꯕꯅꯦ ꯁꯤꯕ ꯈꯛꯇꯅ ꯃꯥꯡꯖꯕꯅꯦ ꯁꯥꯒꯤ ꯋꯥꯈꯜꯂꯣꯟ ꯆꯦꯟꯕ ꯃꯤꯗꯤꯅꯦ ꯀꯩꯗꯧꯅꯨꯡꯗ ꯃꯤ ꯑꯣꯜꯂꯣꯏ ꯍꯥꯏꯕ ꯈꯪꯉꯕ꯭ꯔꯥ ꯀꯩꯗꯧꯅꯨꯡꯗ ꯃꯤ ꯑꯣꯜꯂꯣꯏꯕ ꯀꯩꯗꯧꯅꯨꯡꯗ ꯃꯤꯒꯤ ꯋꯥꯈꯜꯂꯣꯟ ꯆꯦꯜꯂꯛꯑꯔꯣꯏꯕ ꯑꯗꯨꯏꯗꯨꯅ ꯃꯥꯗꯤ ꯄꯣꯞ ꯊꯥꯔ ꯐꯨꯕꯁꯦ ꯑꯩꯈꯣꯏ ꯄꯥꯟꯕꯝ ꯆꯥꯗꯅ ꯄꯥꯜꯂꯒꯅꯦ ꯁꯤꯗꯣꯏꯅꯦ ꯍꯥꯏꯕ ꯑꯗꯨ ꯈꯔ ꯈꯪꯕꯤꯌꯨ ꯍꯥꯏꯕ ꯆꯦꯛꯁꯤꯟꯕꯤꯌꯨ ꯍꯥꯏꯕ ꯍꯧꯖꯤꯛꯇꯗ ꯅꯣꯏꯅ ꯊꯃꯣꯏꯗ ꯇꯥꯅ ꯊꯤꯜꯂꯒ ꯊꯃꯣꯏꯗ ꯊꯤꯜꯂꯒ ꯀꯞꯄ ꯀꯩꯀꯥꯟꯗꯣꯏꯅꯣ ꯂꯣꯏꯔꯦ ꯍꯧꯖꯤꯛꯇꯤ ꯂꯣꯏꯔꯦ ꯃꯥ ꯄꯨꯟꯁꯤ ꯂꯣꯏꯈꯔꯦ ꯍꯧꯖꯤꯛ ꯂꯣꯏꯈꯔꯦ ꯑꯩ ꯌꯥꯝ ꯌꯦꯡꯕ ꯉꯝꯗꯦ ꯌꯥꯝ ꯅꯨꯡꯉꯥꯏꯇꯦ ꯑꯗꯨꯗꯨꯒ ꯁꯤꯔꯤꯕ ꯏꯃꯨꯡꯗꯨꯒꯤ ꯊꯃꯣꯏꯗꯣ ꯑꯗꯨꯛꯀꯤ ꯃꯇꯤꯛ ꯆꯥꯛꯏꯀꯥꯟꯗꯨꯗ ꯑꯩꯈꯣꯏꯒꯤ ꯏꯕꯨꯡ ꯏꯄꯥ ꯃꯌꯥꯝ ꯄꯨꯂꯤꯁ ꯑꯩꯈꯣꯏꯒꯤ ꯃꯌꯥꯝ ꯂꯦꯞꯄ ꯃꯌꯥꯝꯗꯨꯅ ꯈꯠꯅ ꯆꯩꯊꯣꯛꯄ ꯃꯣꯏꯅ ꯅꯣꯡꯃꯩ ꯃꯣꯏꯅ ꯅꯣꯡꯃꯩ ꯍꯥꯏꯗꯤ ꯅꯠꯇꯦ ꯇꯤꯌꯔꯒ꯭ꯌꯥꯁ ꯀꯥꯞꯄꯒꯦ ꯇꯧꯕꯗꯨꯁꯨ ꯌꯦꯡꯕ ꯌꯥꯝ ꯅꯨꯡꯉꯥꯏꯇꯦ ꯑꯗꯨꯁꯨ ꯇꯧꯕꯤꯒꯅꯨ ꯍꯥꯏꯗꯤ ꯃꯤꯒꯤ ꯊꯃꯣꯏꯗꯣ ꯃꯩ ꯍꯧꯗꯅ ꯆꯥꯛꯏꯕꯅꯦ ꯅꯣꯏꯗ ꯊꯣꯛꯇꯕꯅꯤ ꯅꯣꯏꯅ ꯈꯪꯗ꯭ꯔꯤꯅꯦꯕꯀꯣ ꯁꯤ ꯈꯤꯇꯪ ꯍꯥꯏꯖꯒꯦ ꯌꯥꯝ ꯅꯨꯡꯉꯥꯏꯇꯦ ꯃꯌꯥꯝꯒꯤꯁꯨ ꯅꯨꯡꯉꯥꯏꯇꯕ ꯑꯗꯨꯝ ꯁꯦꯌꯔ ꯇꯧꯕꯤꯔꯛꯑꯣ ꯌꯥꯝ ꯅꯨꯡꯉꯥꯏꯇꯦ ꯅꯨꯄꯤꯒꯤ ꯄꯨꯟꯁꯤ ꯃꯧꯒꯤ ꯄꯨꯟꯁꯤꯁꯦ ꯇꯝꯕ ꯉꯝꯗꯦ ꯈꯨꯕꯥꯛ ꯈꯨꯅꯝꯅꯦ ꯍꯥꯏꯕꯁꯦ ꯀꯥꯎꯕꯤꯒꯅꯨ ꯑꯩꯈꯣꯏꯕꯨ ꯄꯣꯛꯏꯕ ꯅꯤꯉꯣꯜꯕꯨ ꯄꯣꯛꯄ ꯃꯃꯥ ꯃꯄꯥꯁꯤꯡꯁꯨ ꯀꯥꯎꯕꯤꯒꯅꯨ ꯁꯤꯗꯪ ꯍꯥꯏꯖꯒꯦ ꯌꯥꯔꯒꯦ ꯂꯣꯏꯁꯤꯟꯖꯔꯒꯦ ꯑꯩ ꯀꯔꯤꯒꯨꯝꯕ ꯑꯍꯟꯈꯩꯅ ꯑꯍꯜ ꯂꯃꯟꯁꯤꯡ ꯑꯗꯒꯤꯗꯤ ꯏꯃꯥ ꯏꯕꯦꯟꯁꯤꯡꯅ ꯋꯥꯔꯤ ꯁꯥꯟꯅꯔꯤꯉꯩ ꯅꯠꯇ꯭ꯔꯒ ꯌꯥꯝꯅ ꯑꯔꯨꯕ ꯋꯥꯔꯤ ꯁꯥꯟꯅꯔꯤꯉꯩꯗ ꯃꯅꯥꯛ ꯅꯛꯄꯗ ꯀꯅꯥꯒꯨꯝꯕ ꯑꯉꯥꯡ ꯈꯔꯅ ꯆꯦꯟ ꯆꯣꯡꯗꯅ ꯁꯥꯟꯅꯕ ꯂꯥꯡꯕꯁꯤꯗ ꯑꯍꯟꯉꯩꯁꯦ ꯁꯥꯎ ꯑꯩ ꯅꯣꯏꯕꯨ ꯇꯨꯃꯤꯟ ꯂꯩꯌꯨꯅꯦ ꯆꯠꯂꯨꯅꯦ ꯁ꯭ꯋꯥꯏꯗ ꯅꯄꯥ ꯌꯥꯅꯤ ꯃꯆꯥꯁꯤꯡꯁꯤꯗꯤ ꯋꯥꯔꯤ ꯁꯥꯟꯅꯕ ꯑꯃꯇ ꯈꯪꯗꯦꯅꯦ ꯁꯤꯗ ꯅꯠꯇꯦ ꯅꯣꯏ ꯁꯥꯟꯅꯐꯝ ꯂꯩꯇ꯭ꯔꯕꯣ ꯆꯠꯂꯣ ꯑꯗ ꯀꯅꯥ ꯃꯆꯥꯁꯤꯡꯅꯣ ꯁꯤꯕꯨ ꯀꯥꯏꯅ ꯀꯣꯏꯇꯥꯟ ꯇꯥꯜꯂꯦ ꯉꯥꯡꯕꯤꯌꯦꯕ ꯉꯥꯡꯕꯤꯗ꯭ꯔꯣ ꯆꯩꯕꯤ ꯇꯥꯟꯕꯤ ꯑꯉꯥꯡꯁꯤꯡꯁꯤꯅ ꯂꯥꯏꯔꯤꯛ ꯄꯥꯅꯕ ꯍꯣꯝꯋꯥꯔꯛ ꯇꯧꯅꯕ ꯑꯦꯁꯥꯏꯟꯃꯦꯟ ꯇꯧꯅꯕ ꯄꯔꯤꯈꯥ ꯃꯌꯥꯒꯤ ꯄ꯭ꯔꯤꯄꯦꯔꯦꯁꯟ ꯇꯧꯅꯕ ꯀꯦꯔꯤꯌꯔ ꯁꯦꯝꯅꯕ ꯍꯣꯁꯇꯦꯜꯗ ꯁ꯭ꯀꯨꯜꯗ ꯃꯌꯨꯝꯗ ꯂꯩꯔꯤꯕꯁꯤꯡꯗꯨꯅ ꯂꯥꯏꯔꯤꯛ ꯄꯥꯗꯅ ꯀꯦꯔꯤꯌꯔ ꯁꯦꯝꯅꯕ ꯑꯩꯅ ꯇꯧꯔꯤꯉꯩꯁꯤꯗ ꯄ꯭ꯔꯤꯄꯦꯔꯦꯁꯟ ꯇꯧꯔꯤꯉꯩꯁꯤꯗ ꯐꯥꯎꯟꯗꯦꯁꯟ ꯑꯃ ꯀꯟꯅ ꯁꯦꯝꯒꯠꯂꯛꯏꯉꯩ ꯇꯥꯏꯃꯤꯡꯁꯤꯗ ꯒ꯭ꯌꯥꯟ ꯇꯥꯔꯕ ꯅꯣꯏ ꯑꯩꯈꯣꯏꯅ ꯃꯥꯏꯛ ꯄꯥꯏꯔꯒ ꯊꯦꯡꯉꯐꯥꯎ ꯍꯥꯎꯁꯤ ꯇꯧꯗꯨꯅ ꯂꯥꯎꯗꯨꯅ ꯂꯩꯕ ꯊꯦꯡꯉꯐꯥꯎ ꯍꯥꯎꯁꯤ ꯇꯧꯗꯨꯅ ꯂꯥꯎꯗꯨꯅ ꯂꯩꯕ ꯊꯥꯕꯜ ꯆꯣꯡꯉꯦ ꯊꯦꯡꯅ ꯆꯣꯡꯕ ꯏꯁꯩ ꯇꯧꯔꯦ ꯊꯦꯡꯐꯥꯎ ꯇꯧꯕ ꯁꯤꯗꯤ ꯀꯅꯥꯅ ꯀꯔꯤ ꯍꯥꯏꯗꯣꯔꯤꯕ ꯀꯅꯥꯅ ꯌꯦꯡꯁꯤꯟꯗꯣꯔꯤꯕ ꯁꯤꯒꯤꯗꯤ ꯅꯣꯏꯅ ꯋꯥꯔꯤ ꯑꯍꯜ ꯂꯃꯟ ꯑꯣꯏꯔꯤꯕ ꯑꯩꯈꯣꯏꯅ ꯅꯠꯇ꯭ꯔꯒ ꯑꯩꯈꯣꯏꯅ ꯑꯉꯥꯡ ꯑꯣꯏꯔꯤꯉꯩꯗ ꯑꯍꯟ ꯃꯅꯥꯛꯇ ꯑꯩꯈꯣꯏꯅ ꯌꯨꯝꯗ ꯅꯠꯇ꯭ꯔꯒ ꯂꯩꯔꯛ ꯈꯨꯜꯂꯛꯇ ꯁꯥꯟꯅꯕꯗꯨꯗꯤ ꯋꯥꯔꯤ ꯁꯥꯟꯅꯐꯝ ꯈꯪꯗꯦ ꯆꯠꯂꯣ ꯍꯩ ꯅꯣꯏꯕꯨ ꯁ꯭ꯋꯥꯏꯗ ꯁꯥꯟꯅꯧꯁꯤꯅꯦ ꯁꯤꯗ ꯅꯠꯇ꯭ꯔꯗꯤ ꯃꯐꯝ ꯂꯩꯇ꯭ꯔꯕꯣ ꯑꯣꯏꯅ ꯇꯥꯟꯕꯤꯌꯦꯕ ꯑꯉꯥꯡꯉꯩꯗꯣ ꯑꯗꯣ ꯑꯉꯥꯡꯉꯩꯗꯨꯅ ꯂꯥꯏꯔꯤꯛ ꯂꯥꯏꯁꯨ ꯄꯥꯗꯅ ꯈꯣꯠꯇꯅ ꯇꯧꯖꯒꯗꯕ ꯄꯔꯤꯈꯥꯒꯤ ꯑꯗꯨꯗ ꯑꯗꯩ ꯍꯌꯦꯡ ꯐꯔꯛꯇ꯭ꯔꯒꯗꯤ ꯐꯨꯕꯤꯅꯤ ꯆꯩꯕꯤꯅꯤ ꯍꯥꯏꯅ ꯇꯧꯅ ꯀꯟꯅ ꯍꯣꯠꯅꯖꯕ ꯀꯌా ꯑꯃ ꯑꯗꯨꯒꯤ ꯇꯥꯏꯃꯤꯡꯗꯗꯤ ꯑꯩꯈꯣꯏꯅ ꯃꯥꯏꯞꯁꯦ ꯄꯥꯏꯔ ꯀꯟꯅ ꯂꯥꯎꯗꯣꯏꯅꯤ ꯈꯨꯟ 4-5 ꯐꯥꯎꯉꯩ ꯂꯥꯎꯗꯣꯏꯅꯤ ꯍꯥꯎꯁꯤ ꯂꯥꯎꯔꯤꯁꯦ ꯃꯐꯝꯗꯨꯗ ꯂꯩꯕ ꯃꯤꯗꯨ ꯈꯛ ꯇꯥꯅꯕ ꯈꯛ ꯂꯥꯎꯕ ꯌꯥꯗꯕ꯭ꯔꯥ ꯈꯨꯟ 5-6 ꯂꯥꯟꯅ ꯂꯥꯎꯗ꯭ꯔꯤꯐꯥꯎ ꯌꯥꯗꯕ꯭ꯔꯥ ꯏꯁꯩ ꯇꯧꯕꯁꯦ ꯄꯨꯡ ꯀꯌꯥꯗ ꯂꯣꯏꯁꯤꯟꯁꯦ ꯍꯥꯏꯕꯅꯣ ꯃꯃꯥꯡꯉꯩꯗꯗꯤ ꯑꯩꯈꯣꯏꯅ ꯊꯥꯕꯜ ꯆꯣꯡꯕꯁꯦ ꯑꯩꯈꯣꯏꯅ ꯈꯪꯖꯕꯗ ꯄꯨꯡ 9-10 ꯍꯧꯔꯦ ꯈꯔ ꯉꯟꯅ ꯍꯧꯔ ꯄꯦꯟꯅ ꯆꯣꯡꯅꯕꯅꯤ ꯍꯧꯖꯤꯛꯁꯤꯅ ꯄꯨꯡ 9-10 ꯇꯥꯔꯐꯥꯎ ꯊꯥꯕꯜ ꯆꯣꯡꯗꯦꯕ ꯅꯨꯄꯥ ꯂꯥꯎꯋꯦ ꯈꯟꯕꯗꯩ ꯀꯩꯅꯣꯗꯤ ꯅꯨꯄꯥꯗꯣ ꯂꯩꯔꯛꯇ꯭ꯔꯦꯕ ꯗ꯭ꯔꯛꯇ ꯈꯔ ꯂꯥꯏꯅꯥꯗ ꯈꯔ ꯂꯥꯟꯗ ꯈꯔ ꯑꯃꯗ ꯈꯔ ꯇꯧ ꯁꯤꯁꯤꯂꯦ ꯅꯨꯄꯤꯉꯩꯅ ꯂꯦꯝꯃꯤ ꯃꯤ ꯍꯥꯏꯅ ꯐꯝꯗꯅ ꯈꯣꯠꯇꯅ ꯂꯩꯔꯦ ꯈꯔ ꯆꯣꯡꯖꯅꯤꯡꯕ ꯃꯇꯝꯗꯨꯒꯤ ꯂꯥꯛꯄꯗꯨꯅ ꯈꯔ ꯊꯣꯛꯑ ꯆꯣꯡꯖꯔꯦ ꯑꯗꯣ ꯃꯔꯨ ꯑꯣꯏꯔꯤꯗꯤ ꯂꯥꯏꯔꯤꯛ ꯇꯧꯅꯕ ꯂꯩꯔꯤꯕ ꯑꯅꯥꯕ ꯃꯤꯅ ꯉꯥꯡꯕ ꯇꯥꯅꯤꯡꯗ꯭ꯔꯕ ꯑꯍꯜ ꯂꯃꯟ ꯀꯌా ꯑꯃꯁꯨ ꯁꯤꯗ ꯊꯦꯡꯅ ꯃꯥꯌꯦꯞ ꯈꯣꯡꯗꯅ ꯂꯥꯡꯗꯅ ꯂꯩꯔꯤꯁꯦ ꯑꯁꯤꯒꯤꯁꯦ ꯀꯅꯥꯅ ꯀꯟꯇ꯭ꯔꯣꯜ ꯇꯧꯖꯩ ꯍꯥꯏꯅꯣ ꯀꯟꯁꯔꯟ ꯑꯣꯊꯣꯔꯤꯇꯤꯅ ꯁꯤꯁꯤꯒꯤ ꯑꯝꯇ ꯀꯩꯅꯣ ꯂꯦꯞꯄꯤꯌꯨ ꯅꯠꯇ꯭ꯔꯒꯗꯤ ꯑꯩꯈꯣꯏꯁꯦ ꯍꯔꯥꯎ ꯀꯨꯝꯍꯩꯗꯨꯁꯨ ꯌꯥꯝꯅ ꯉꯥꯎꯋꯦ ꯗꯤꯁꯄ꯭ꯂꯤꯟꯁꯨ ꯑꯩꯈꯣꯏꯁꯨ ꯌꯥꯝ ꯂꯩꯇꯦ ꯀꯣ ꯑꯩꯅ ꯍꯥꯏꯔꯤꯕꯁꯤꯗ ꯑꯔꯥꯟꯕ ꯌꯥꯎꯔꯒꯁꯨ ꯑꯗꯨꯝ ꯍꯥꯏꯕꯤꯔꯛꯑꯣ ꯑꯍꯟꯉꯩꯅ ꯋꯥꯔꯤ ꯁꯥꯟꯅꯕ ꯑꯃ ꯇꯧꯗꯦ ꯑꯉꯥꯡꯉꯩꯅ ꯅꯥꯀꯟꯗꯨꯗ ꯉꯥꯏꯍꯥꯛ ꯆꯦꯟ ꯆꯣꯡ ꯁꯥꯟꯅꯕꯗꯨꯗꯤ ꯇꯥꯜꯂꯤ ꯃꯤꯁꯤꯗ ꯋꯥꯔꯤ ꯁꯥꯟꯅꯕꯝ ꯈꯪꯗꯦꯅ ꯑꯗꯣ ꯑꯉꯥꯡꯉꯩꯗꯨꯅ ꯂꯥꯏꯔꯤꯛ ꯄꯥꯕ ꯀꯥꯟꯗ ꯃꯥꯏꯛ ꯄꯥꯏꯔꯒ ꯂꯥꯎꯕꯗꯨꯗꯤ ꯑꯉꯥꯡꯉꯩꯗꯨꯗꯤ ꯇꯥꯅꯤꯡꯉꯝꯒꯗ꯭ꯔꯕ ꯃꯣꯏꯒꯤ ꯀꯟꯁꯦꯟꯇ꯭ꯔꯦꯁꯟꯗꯣ ꯀꯥꯏꯗ ꯂꯩꯔꯝꯗꯣꯏꯅꯣꯕ
ꯀꯥꯏꯗ ꯂꯩꯔꯝꯗꯣꯏꯅꯣꯕ ꯑꯗꯨꯝꯕꯗꯤ ꯑꯝꯇ ꯈꯪꯗꯦꯕ ꯑꯩꯈꯣꯏꯅ ꯇꯧꯔꯤꯕ ꯊꯕꯛꯇꯨꯅ ꯃꯔꯨ ꯑꯣꯏꯔꯦꯕ ꯑꯗꯨꯗꯤ ꯀꯩꯗꯧꯔꯦ ꯍꯧꯒꯠꯂꯛꯏꯕ ꯃꯤꯑꯣꯏꯁꯤꯡꯁꯦ ꯇꯤꯡꯀꯪ ꯖꯥꯏꯀꯪꯕ ꯑꯗꯨꯝ ꯅꯣꯠ ꯇꯧꯕꯒꯤ ꯍꯦꯕꯤꯠ ꯑꯃ ꯑꯗꯨꯝ ꯀꯅꯥꯅ ꯁꯦꯝꯃꯦ ꯑꯩꯈꯣꯏꯅ ꯑꯗꯨꯝ ꯁꯦꯝꯍꯜꯂꯦꯕ